78ꯁꯨꯕ ꯏꯟꯗꯤꯌꯟ ꯅꯦꯁꯅꯦꯜ ꯇ꯭ꯔꯦꯗ ꯌꯨꯅꯤꯌꯟ ꯀꯪꯒ꯭ꯔꯦꯁꯀꯤ ꯐꯥꯎꯟꯗꯦꯁꯟ ꯗꯦꯅ ꯂꯥꯛꯄꯗ ꯃꯅꯤꯄꯨꯔꯗꯁꯨ Indian National Trade Union Congress Manipur ꯕ꯭ꯔꯥꯟꯆꯅ ꯁꯤꯟꯗꯨꯅ ꯄꯥꯡꯊꯣꯛꯈ꯭ꯔꯦ꯫ ꯊꯧꯔꯝ ꯑꯗꯨꯗ Indian National Trade Union Congress Manipur ꯕ꯭ꯔꯥꯟꯆꯀꯤ ꯃꯦꯝꯕꯔꯁꯤꯡ ꯑꯃꯗꯤ All Manipur Minor Irrigation Department Employees Association, Manipur State Power Distribution Company Limited, MSPDCL, ꯑꯃꯗꯤ Manipur State Power Company Limited, MSPCLꯒꯤ ꯑꯄꯨꯟꯕ ꯑꯦꯁꯣꯁꯤꯌꯦꯁꯟ ꯑꯃꯗꯤ ꯏꯝꯐꯥꯜ ꯃ꯭ꯌꯨꯅꯤꯁꯤꯄꯥꯂꯤꯇꯤ ꯑꯦꯁꯣꯁꯤꯌꯦꯁꯟꯒꯤ ꯃꯦꯝꯕꯔꯁꯤꯡ ꯄꯨꯝꯅꯃꯛꯅ ꯁꯔꯨꯛ ꯌꯥꯗꯨꯅ ꯂꯝꯐꯦꯜꯄꯥꯠꯇ ꯂꯩꯕ ꯃꯥꯏꯅꯔ ꯏꯔꯤꯒꯦꯁꯟ ꯑꯦꯝꯄ꯭ꯂꯣꯌꯤꯁ ꯑꯦꯁꯣꯁꯤꯌꯦꯁꯟ ꯍꯣꯜꯗ ꯄꯥꯡꯊꯣꯛꯈ꯭ꯔꯦ꯫ ꯊꯧꯔꯝ ꯑꯗꯨꯗ ꯄ꯭ꯔꯁꯤꯗꯦꯟꯠ ꯃꯦꯝꯕꯔ ꯑꯣꯏꯅ ꯁꯔꯨꯛ ꯌꯥꯈꯤꯕ INTUC Manipur ꯕ꯭ꯔꯥꯟꯆꯀꯤ ꯄ꯭ꯔꯁꯤꯗꯦꯟꯠ Y ꯔꯅ ꯄ꯭ꯔꯇꯥꯞ ꯁꯤꯡ ꯑꯃꯗꯤ INTUC Manipur ꯕ꯭ꯔꯥꯟꯆꯀꯤ ꯖꯦꯅꯔꯦꯜ ꯁꯦꯀ꯭ꯔꯦꯇꯔꯤ ꯁꯒꯣꯜꯁꯦꯝ ꯁꯟꯖꯤꯠ ꯑꯃꯗꯤ INTUC Manipur ꯕ꯭ꯔꯥꯟꯆꯀꯤ ꯂꯤꯒꯦꯜ ꯑꯦꯗꯚꯥꯏꯖꯔꯁꯨ ꯑꯣꯏꯔꯤꯕ P ꯕꯤꯁꯨ ꯁꯤꯡ ꯑꯃꯗꯤ INTUCꯒꯤ ꯋꯤꯃꯦꯟ ꯋꯤꯡꯒꯤ ꯆꯦꯌꯔꯃꯦꯟ ꯊꯧꯗꯥꯝ ꯁꯕꯤꯇꯥꯁꯨ ꯁꯔꯨꯛ ꯌꯥꯗꯨꯅ ꯑꯆꯝꯕ ꯊꯧꯔꯝ ꯑꯃꯒ ꯂꯣꯏꯅꯅ ꯐꯥꯎꯟꯗꯦꯁꯟ ꯗꯦ ꯑꯁꯤ ꯄꯥꯡꯊꯣꯛꯈꯤ꯫ ꯁꯤꯗꯩꯁꯤꯗ ꯒ꯭ꯔꯥꯁꯔꯨꯠꯇ ꯃꯃꯨꯠ ꯇꯥꯅ ꯈꯪꯕ ꯃꯤꯗꯣ ꯑꯩꯈꯣꯏ ꯁꯤꯟꯃꯤꯒꯤ ꯂꯤꯗꯔ ꯑꯣꯏꯒꯗꯧꯅꯤ꯫ ꯒ꯭ꯔꯥꯁꯔꯨꯠꯇ ꯁꯤꯡꯒꯜ ꯅꯣꯂꯦꯖ ꯂꯩꯇꯕ ꯃꯤꯗꯣ ꯑꯩꯈꯣꯏ ꯄ꯭ꯔꯁꯤꯗꯦꯟꯠ ꯑꯣꯏꯔꯒ ꯑꯩꯈꯣꯏꯅ ꯀꯃꯥꯏꯅ ꯇꯧꯅ how to develop our organization ꯍꯥꯏꯅ ꯑꯩꯈꯣꯏ ꯌꯦꯠꯅꯔ ꯃꯇꯨꯡꯗ, ꯑꯗꯩ ꯃꯥꯅ, "ꯃꯤꯁꯇꯔ ꯔꯅ ꯄ꯭ꯔꯇꯥꯞ, ꯈꯔ ꯁꯤ ꯋꯥꯏꯠ, ꯆꯍꯤ ꯑꯃꯇꯪ ꯌꯦꯡꯉꯁꯤ, ꯃꯥꯒꯤ ꯄꯥꯔꯐꯣꯔꯃꯦꯟꯁ ꯌꯦꯡꯉꯁꯤ, ꯑꯗꯨ ꯃꯥꯒꯤ ꯄꯥꯔꯐꯣꯔꯃꯦꯟꯁꯁꯦ ꯐꯠꯇ꯭ꯔꯒ ꯂꯧꯊꯣꯛꯁꯤ꯫ ꯑꯩ ꯉꯝꯗ꯭ꯔꯕ, ꯑꯩꯅ ꯊꯣꯛꯄ ꯆꯦꯗꯨ ꯑꯩꯅ ꯑꯃꯨꯛ ꯂꯧꯊꯣꯛꯄ ꯍꯥꯏꯕꯁꯦ ꯌꯥꯝ ꯐꯖꯗ꯭ꯔꯦ" ꯍꯥꯏꯅ ꯇꯧꯔꯒ ꯉꯥꯏꯔ ꯃꯇꯨꯡꯗ ꯃꯣꯏꯒꯤ ꯑꯣꯕꯖꯥꯔꯚꯔ ꯊꯥꯔꯛꯑꯦ ꯃꯅꯤꯄꯨꯔꯗ꯫ ꯑꯣꯕꯖꯥꯔꯚꯔ ꯔꯃꯟ ꯄꯥꯟꯗꯦ ꯊꯥꯔꯛꯑꯦ꯫ ꯔꯃꯟ ꯄꯥꯟꯗꯦ ꯊꯥꯔꯒ ꯇꯧꯔ ꯃꯇꯨꯡꯗ ꯃꯣꯏꯔꯥꯡꯊꯦꯝ ꯍꯦꯃꯟꯇꯁꯤ ꯂꯧꯊꯣꯛꯑꯒ ꯑꯩꯈꯣꯏꯒꯤ ꯕꯤꯔꯦꯟꯁꯤ, ꯍꯧꯖꯤꯛꯀꯤ ꯑꯦꯛꯁ CM ꯑꯣꯏꯕ ꯕꯤꯔꯦꯟꯁꯤ ꯑꯗꯨꯝ 2007ꯗ ꯑꯣꯏꯈꯤꯕꯅꯤ꯫ ꯑꯗꯨꯃꯥꯏꯅ ꯑꯣꯏꯔꯒ ꯃꯇꯨꯡꯗ ꯑꯗꯩ ꯃꯔꯛꯁꯤꯗ ꯑꯃꯨꯛ ꯈꯔ ꯑꯃꯨꯛ ꯂꯩꯔꯒ ꯀꯅꯥ ꯇꯧꯒꯦꯕꯨ, ꯁꯤ ꯈꯨꯔꯥꯏ ꯂꯝꯂꯣꯡ, ꯈꯨꯔꯥꯏ ꯀꯦꯟꯗ꯭ꯔꯗꯒꯤ ꯀꯥꯔꯤꯕ NG ꯕꯤꯖꯣꯏꯁꯦ ꯑꯃꯨꯛ ꯀꯪꯒ꯭ꯔꯦꯁ ꯄ꯭ꯔꯁꯤꯗꯦꯟꯠꯅꯦꯅ ꯂꯥꯛꯑꯦ꯫ ꯃꯇꯝꯗ ꯃꯥ he was a representative from the Khurai ACꯗꯒꯤ ꯀꯥꯔꯒ ꯃꯥ ꯃꯇꯝꯗꯨꯗꯤ MPPꯅꯤ꯫ ꯑꯗꯩꯗ ꯃꯥꯁꯦ ꯖꯔꯈꯟꯗꯒꯤ ꯀꯥꯕ ꯔꯥꯖꯦꯁꯣꯔ ꯍꯥꯏꯅ ꯀꯪꯒ꯭ꯔꯦꯁꯀꯤ MLA ꯑꯃꯅ ꯈꯣꯝꯖꯤꯜꯂꯒ ꯃꯅꯤꯄꯨꯔꯒꯤ ꯄ꯭ꯔꯁꯤꯗꯦꯟꯠ ꯑꯣꯏꯔꯣꯅ ꯑꯁꯣꯝꯗ ꯗꯥꯛꯇꯔ ꯁꯟꯖꯦ, ꯄꯣꯠ ꯑꯁꯤ ꯁꯪꯁꯥꯔ ꯑꯁꯤꯗꯤ ꯌꯦꯡꯅꯕꯁꯨ ꯂꯩ, ꯃꯔꯨꯞꯁꯨ ꯂꯩ꯫ ꯖꯒꯠꯀꯤ ꯃꯄꯨ ꯁ꯭ꯔꯤ ꯀ꯭ꯔꯤꯁꯅꯅ ꯍꯥꯏꯔꯝꯕ ꯋꯥ ꯑꯃ ꯂꯩ, "ꯇꯥꯎ ꯑꯔꯖꯨꯟ, ꯁꯪꯁꯥꯔꯗ ꯄꯣꯛꯑꯗꯤ ꯃꯔꯨꯞꯁꯨ ꯂꯩꯒꯅꯤ, ꯌꯦꯡꯅꯕꯁꯨ ꯂꯩꯒꯅꯤ, ꯑꯗꯨꯕꯨ ꯅꯪꯅ ꯌꯦꯡꯅꯕꯅ ꯀꯩꯅꯣ ꯇꯧꯅꯤ ꯍꯥꯏꯗꯅ ꯈꯨꯠꯂꯥꯏ ꯊꯥꯔꯣꯏꯗꯧꯕ ꯅꯠꯇꯦ, ꯃꯐꯝ ꯃꯇꯝꯒꯤ ꯃꯇꯨꯡ ꯏꯟꯅ ꯈꯨꯠꯂꯥꯏ ꯊꯥꯒꯗꯧꯅꯦ" ꯍꯥꯏꯅ ꯍꯥꯏ꯫ ꯑꯗꯨ ꯀꯩꯅꯣ ꯇꯧꯗꯅ NG ꯕꯤꯖꯣꯏꯁꯤꯅ ꯑꯩꯈꯣꯏꯒꯤ ꯀꯪꯒ꯭ꯔꯦꯁ ꯄ꯭ꯔꯁꯤꯗꯦꯟꯠꯅꯤ ꯍꯥꯏꯅ ꯃꯣꯏ ꯑꯁꯣꯝꯗ ꯗꯤꯜꯂꯤꯗ ꯁꯟꯖꯤꯕ ꯔꯦꯗꯤꯒ ꯔꯥꯖꯦꯁꯣꯔꯒ ꯌꯦꯛꯅꯕꯗꯒꯤ ꯔꯥꯖꯦꯁꯣꯔꯅ NG ꯕꯤꯖꯣꯏꯁꯦ ꯀꯩꯅꯣꯅꯦꯅ ꯄ꯭ꯔꯁꯤꯗꯦꯟꯠ ꯍꯥꯞꯆꯤꯜꯂꯦ꯫